ꯍꯦꯜꯂꯣ ꯑꯦꯕ꯭ꯔꯤꯋꯥꯟ, ꯃꯌꯥꯝꯕꯨ ꯈꯨꯔꯨꯝꯖꯔꯤ꯫ ꯉꯁꯤꯗꯤ ꯑꯩ ꯆꯥꯒ ꯊꯛꯄ ꯌꯥꯕ ꯑꯆꯥꯄꯣꯠ ꯑꯃ ꯁꯦꯝꯖꯔꯛꯑꯒꯦ꯫ ꯌꯥꯝꯅꯁꯨ ꯂꯥꯏꯕ, ꯌꯥꯝꯅꯁꯨ ꯍꯥꯎꯕ, ꯑꯩꯈꯣꯏꯒꯤ ꯆꯥꯒ ꯊꯛꯄꯗꯅ ꯍꯦꯟꯅ ꯌꯥꯝꯅ ꯍꯥꯎꯕ ꯑꯣꯏꯀꯣ꯫ ꯁꯤꯁꯦ ꯑꯗꯨꯝ ꯆꯨꯝꯅ ꯑꯩꯈꯣꯏꯒꯤ ꯇꯤꯚꯤ ꯌꯦꯡꯕ ꯀꯥꯟꯗ ꯆꯥꯔꯁꯨ ꯑꯗꯨꯝ ꯌꯥꯏꯀꯣ꯫ ꯑꯗꯣ ꯆꯅꯥꯁꯦ ꯑꯩꯈꯣꯏꯒꯤ ꯀꯕꯨꯂꯤ ꯆꯅꯥ ꯍꯥꯏꯔꯁꯨ ꯈꯪꯅꯩ, ꯑꯗꯨꯒ ꯁꯣꯂꯦꯒꯤ ꯆꯅꯥ, ꯑꯩꯈꯣꯏꯒꯤ ꯁꯣꯂꯦ ꯊꯣꯡꯕꯗꯣ, ꯁꯣꯂꯦ ꯕꯇꯨꯔꯤꯒꯤ ꯆꯅꯥꯗꯣ, ꯑꯗꯨꯗꯨꯅꯦꯕꯀꯣ꯫ ꯑꯗꯣ ꯁꯤꯁꯦ ꯇꯤꯡꯊꯣꯛꯑꯦ, ꯑꯣꯚꯔꯅꯥꯏꯠ ꯇꯤꯡꯊꯣꯛꯑꯕ ꯃꯇꯨꯡꯗ ꯅꯣꯡꯉꯥꯜꯂꯀꯥꯟꯗ ꯑꯩꯅ ꯇꯥꯋꯦꯜ ꯑꯃ ꯇꯧꯔꯒ ꯃꯥꯁꯦ ꯐꯖꯅ ꯀꯪꯍꯜꯂꯦ꯫ ꯑꯗꯣ ꯀꯪꯍꯜꯂꯕ ꯃꯇꯨꯡꯗ ꯊꯨꯝ ꯈꯔ ꯍꯥꯞꯄꯤꯔꯅꯤꯀꯣ꯫ ꯑꯩꯈꯣꯏꯒꯤ ꯊꯨꯝꯁꯦ ꯑꯩꯈꯣꯏꯒꯤ ꯃꯥꯒꯤ ꯀꯣꯇꯦꯠ ꯇꯧꯍꯜꯂꯅꯦꯕ ꯍꯥꯟꯅ꯫ ꯑꯗꯣ ꯁꯤꯁꯦ ꯃꯌꯥꯝ ꯑꯩꯈꯣꯏꯅ ꯕꯣꯏꯜ ꯇꯧꯊꯣꯛꯑꯁꯨ ꯌꯥꯏꯀꯣ, ꯊꯨꯝ ꯍꯥꯞꯄꯒ ꯑꯩꯈꯣꯏꯒꯤ ꯍꯥꯟꯅ ꯕꯣꯏꯜ ꯇꯧꯊꯣꯛꯑꯒ ꯑꯗꯨꯝ ꯉꯧꯔꯁꯨ ꯌꯥꯏꯕ꯫ ꯑꯗꯣ ꯁꯤꯗꯩꯁꯤꯗ ꯑꯩꯅ ꯑꯣꯏꯅ ꯉꯧꯔꯒꯦ, ꯁꯤꯁꯤꯅ ꯍꯦꯟꯅ ꯀ꯭ꯔꯤꯁꯄꯤ ꯑꯣꯏꯗꯧ ꯃꯥꯜꯂꯦꯅ ꯑꯩꯅ ꯁꯨꯃꯥꯏꯅ ꯑꯣꯏꯅ ꯊꯨꯝꯁꯦ ꯍꯥꯟꯅ ꯇꯣꯠꯆꯔꯦ꯫ ꯑꯗꯨꯒ ꯊꯨꯝꯁꯦ ꯐꯖꯅ ꯇꯣꯠꯄꯤꯔꯕ ꯃꯇꯨꯡꯗ ꯑꯩꯈꯣꯏꯒꯤ ꯀꯩꯅꯣꯁꯦ, ꯔꯥꯏꯁ ꯐ꯭ꯂꯣꯔꯗꯣ, ꯑꯩꯈꯣꯏꯒꯤ ꯆꯦꯡꯒꯤ ꯑꯇꯥ ꯍꯥꯏꯇꯥꯔꯦꯅꯦꯀꯣ, ꯑꯩꯈꯣꯏꯒꯤ ꯔꯥꯏꯁ ꯐ꯭ꯂꯣꯔꯁꯦ ꯆꯥꯃꯁ ꯑꯅꯤ ꯑꯍꯨꯝꯒꯨꯝꯕ ꯍꯥꯞꯄꯤꯔꯅꯦꯕ꯫ ꯑꯗꯨꯒ ꯐꯖꯅ ꯇꯣꯠꯄꯤꯔꯅꯤ, ꯏꯁꯤꯡ ꯈꯤꯇꯪ ꯈꯤꯇꯪ ꯊꯥꯔꯒ꯫ ꯃꯌꯥꯝꯁꯨ ꯑꯗꯨꯝ ꯇ꯭ꯔꯥꯏ ꯇꯧꯕꯤꯌꯣ, ꯑꯗꯨꯝ ꯍꯥꯎꯕꯅꯤ ꯁꯤꯁꯦꯀꯣ꯫ ꯁꯨꯃꯥꯏꯅ ꯐꯖꯅ ꯇꯣꯠꯄꯤꯔꯅꯤ, ꯏꯁꯤꯡ ꯈꯤꯇꯪ ꯈꯤꯇꯪ ꯍꯥꯞꯄꯒ, ꯃꯊꯛ ꯃꯈꯥ ꯑꯣꯟꯕꯤꯔꯒ꯫ ꯊꯣꯡꯕꯒꯤꯁꯨ ꯃꯈꯜ ꯑꯃ, ꯁꯨꯃꯥꯏꯅ ꯆꯥꯕꯒꯤꯁꯨ ꯃꯈꯜ ꯑꯃꯅꯤꯀꯣ꯫ ꯑꯗꯨ ꯁꯨꯃꯥꯏꯅ ꯐꯖꯅ ꯇꯣꯠꯄꯤꯔꯕ ꯃꯇꯨꯡꯗ ꯏꯁꯤꯡ ꯈꯤꯇꯪ ꯈꯤꯇꯪ ꯊꯥꯔꯒ ꯐꯖꯅ ꯑꯃꯨꯛ ꯇꯣꯠꯄꯤꯔꯅꯤ꯫ ꯏꯁꯤꯡꯁꯤꯅ ꯁꯨꯃꯥꯏꯅ ꯈꯤꯇꯪ ꯊꯥꯔꯒ ꯇꯣꯠꯄ ꯍꯥꯏꯁꯦ ꯑꯩꯈꯣꯏꯒꯤ ꯀꯩꯅꯣꯁꯦ, ꯔꯥꯏꯁ ꯐ꯭ꯂꯣꯔꯗꯣ ꯑꯗꯨ ꯀꯣꯇꯦꯠ ꯇꯧꯅꯕꯒꯤ ꯋꯥꯅꯦꯕꯀꯣ꯫ ꯍꯥꯏꯕꯗꯤ ꯏꯁꯤꯡ ꯌꯥꯎꯗ꯭ꯔꯒꯗꯤ ꯁꯤ ꯑꯩꯅ ꯉꯁꯥꯏꯅ ꯀꯪꯍꯟꯈꯤꯕꯒꯤ ꯑꯩꯈꯣꯏꯒꯤ ꯇꯩꯊꯣꯛꯈꯤꯕꯗꯣ, ꯏꯁꯤꯡ ꯌꯥꯎꯗꯕꯗꯣ, ꯑꯗꯨꯗꯨꯅ ꯅꯞꯁꯜꯂꯨ ꯌꯥꯗꯦꯗꯅ꯫ ꯑꯗꯨꯗꯨꯒꯤ ꯑꯩꯅ ꯏꯁꯤꯡꯅꯦ ꯇꯧꯔꯒ ꯉꯁꯥꯏꯒꯤ ꯔꯥꯏꯁ ꯐ꯭ꯂꯣꯔꯗꯨꯅꯦ ꯊꯨꯝꯗꯨꯅꯦ ꯐꯖꯅ ꯑꯃꯨꯛ ꯅꯞꯍꯟꯕꯩ ꯋꯥꯅꯤꯗ꯫ ꯍꯥꯏꯕꯗꯤ ꯉꯁꯥꯏꯒꯤ ꯑꯩꯅ ꯀꯪꯍꯜꯂꯤꯕꯗꯨꯅ ꯃꯅꯨꯡꯗ ꯌꯥꯎꯕ ꯃꯣꯏꯆꯔꯁꯤꯡꯗꯣ ꯀꯣꯛꯅꯅꯕꯅꯦꯕ, ꯃꯣꯏꯆꯔꯁꯤꯡꯗꯣ ꯂꯧꯊꯣꯛꯈꯤꯕ ꯋꯥꯅꯦꯕ ꯉꯥꯏꯍꯥꯛꯇꯪ ꯀꯪꯍꯜꯂꯒ ꯅꯨꯡꯁꯥꯗ꯫ ꯑꯗꯣ ꯃꯌꯥꯝ ꯁꯤ ꯀꯣꯇꯦꯠ ꯇꯧꯕ ꯂꯣꯏꯔꯦꯀꯣ꯫ ꯁꯤꯒꯤ ꯇꯦꯛꯆꯔꯁꯦ ꯇꯥꯔꯀꯥꯟꯗ ꯇꯥꯎꯕ ꯌꯥꯔꯦ꯫ ꯊꯥꯎꯁꯦ ꯁꯥꯔꯦ꯫ ꯊꯥꯎꯁꯦ ꯁꯥꯔꯕ ꯃꯇꯨꯡꯗ ꯁꯨꯃꯥꯏꯅ ꯇꯧꯔꯒ ꯈꯥꯕꯩꯁꯤꯅ ꯀꯣꯠꯂ ꯀꯣꯠꯂꯒ ꯑꯣꯏꯅ ꯍꯥꯞꯆꯤꯟꯖꯔꯦ꯫ ꯑꯗꯣ ꯊꯥꯎ ꯁꯥꯗ꯭ꯔꯒꯗꯤ ꯍꯥꯞꯄꯤꯒꯅꯨꯀꯣ꯫ ꯊꯥꯎ ꯁꯥꯔꯒꯅ ꯍꯦꯟꯅ ꯀ꯭ꯔꯤꯁꯞ ꯑꯣꯏꯕꯗꯣ ꯍꯦꯜꯂꯦꯕꯀꯣ, ꯑꯩꯈꯣꯏꯒꯤ ꯀꯦꯝꯕꯗꯣ ꯍꯦꯜꯂꯦꯕ꯫ ꯑꯗꯨꯒ ꯊꯥꯎꯗꯨꯒꯤ ꯆꯥꯡꯗꯨꯗ ꯑꯣꯏꯅ ꯍꯥꯞꯄꯤꯕ, ꯅꯠꯇ꯭ꯔꯒꯗꯤ ꯑꯩꯈꯣꯏꯒꯤ ꯆꯤꯟꯃꯜꯂꯒꯗꯤ ꯑꯩꯈꯣꯏꯒꯤ ꯅꯞꯄꯗꯣ ꯍꯦꯜꯂꯦꯕꯀꯣ, ꯃꯈꯥ ꯀꯥꯁꯟꯕꯒꯨꯝꯕ ꯑꯗꯨꯒꯨꯝꯕ ꯑꯣꯏꯒꯜꯂꯦꯕ ꯌꯥꯝꯅ꯫ ꯑꯗꯣ ꯃꯌꯥꯝ, ꯑꯩꯒꯤ ꯁꯤꯒꯤ ꯑꯆꯥꯄꯣꯠꯁꯦꯀꯣ, ꯑꯩꯈꯣꯏꯒꯤ ꯆꯅꯥ ꯉꯧꯕ ꯍꯥꯏꯒꯗ꯭ꯔꯥ, ꯁꯤꯁꯦ ꯑꯟꯑꯦꯛꯁꯄꯦꯛꯇꯦꯗꯂꯤ ꯑꯩꯈꯣꯏꯒꯤ ꯃꯤ ꯂꯥꯛꯄ ꯂꯩꯗꯅꯀꯣ, ꯑꯗꯨꯒꯨꯝꯕ ꯀꯥꯟꯗꯨꯗ ꯂꯩꯕ, ꯑꯆꯥꯄꯣꯠ ꯂꯩꯕ ꯆꯠꯄ ꯐꯔꯛ ꯇꯥꯕꯒꯨꯝꯕ, ꯁꯦꯝꯕ ꯐꯔꯛ ꯇꯥꯕꯒꯨꯝꯕ ꯀꯥꯟꯗꯀꯣ, ꯁꯤꯁꯦ ꯁ꯭ꯇꯣꯔ ꯇꯧꯔꯒ ꯁꯨꯃꯥꯏꯅ ꯁꯦꯝꯃꯒ ꯍꯥꯟꯅ ꯊꯝꯃꯒꯅꯦ, ꯑꯗꯨꯝ ꯆꯥꯗꯣ ꯂꯣꯜꯂꯒ ꯑꯗꯨꯝ ꯁꯤꯁꯦ ꯑꯗꯨꯝ ꯍꯥꯞꯇꯣꯛꯑꯒ ꯑꯗꯨꯝ ꯄꯤꯖꯕꯀꯣ꯫ ꯑꯗꯨ ꯑꯣꯏꯇꯥꯔꯒꯗꯤ ꯑꯗꯨꯝ ꯃꯣꯏꯅꯁꯨ ꯑꯗꯨꯝ ꯍꯥꯎꯋꯦ ꯑꯗꯨꯝ ꯍꯥꯏꯌꯦꯕ ꯁꯤꯁꯦ꯫ ꯑꯩꯈꯣꯏꯒꯤ, ꯀꯩ ꯍꯥꯏꯇꯥꯔꯦ, ꯑꯩꯈꯣꯏꯒꯤ ꯈꯨꯗꯛꯇ ꯑꯆꯥꯄꯣꯠ ꯂꯩꯕ ꯐꯔꯛ ꯇꯥꯕꯒꯤꯗꯤ ꯌꯥꯝ ꯀꯥꯟꯅꯕ꯫ ꯑꯗꯣ ꯁꯨꯃꯥꯏꯅ ꯇꯧꯔꯒ ꯃꯌꯥꯝꯁꯨ ꯇ꯭ꯔꯥꯏ ꯇꯧꯔꯒ ꯑꯝꯇꯪ ꯌꯦꯡꯕꯤꯌꯨ, ꯌꯥꯝ ꯍꯥꯎꯕꯅꯤꯀꯣ꯫ ꯑꯗꯣ ꯁꯤ ꯈꯛꯇꯪꯅ ꯂꯣꯏꯗ꯭ꯔꯤꯀꯣ꯫ ꯂꯧꯊꯔꯕ ꯃꯇꯨꯡꯗ ꯑꯩꯈꯣꯏꯒꯤ ꯃꯉꯣꯟꯗ ꯍꯥꯞꯀꯗꯕ ꯍꯥꯎꯅꯅꯕꯒꯤ ꯑꯩꯈꯣꯏꯒꯤ ꯏꯟꯒ꯭ꯔꯤꯗꯤꯌꯦꯟ ꯈꯔ ꯍꯥꯞꯄꯛꯀꯅꯦꯕ, ꯑꯗꯣ ꯃꯌꯥꯝ ꯑꯗꯨꯝ ꯌꯦꯡꯕꯤꯌꯣꯕꯀꯣ ꯂꯣꯏꯕ ꯐꯥꯎ꯫ ꯑꯗꯣ ꯁꯨꯃꯥꯏꯅ ꯇꯥꯎꯈꯠꯂꯛꯑꯕꯅꯤꯅ ꯃꯅꯨꯡꯁꯦ ꯃꯨꯜꯂꯦ, ꯑꯗꯨꯅ ꯂꯧꯊꯣꯛꯄ ꯌꯥꯔꯅꯤ꯫ ꯇꯥꯎꯈꯠꯂꯛꯇ꯭ꯔꯒꯗꯤ ꯑꯩꯈꯣꯏꯒꯤ ꯃꯈꯥꯗ ꯂꯨꯞꯄꯒ ꯂꯩꯇꯥꯔꯒꯗꯤ ꯃꯨꯟꯗ꯭ꯔꯤꯕꯅꯦ꯫ ꯑꯗꯣ ꯁꯨꯃꯥꯏꯅ ꯇꯥꯎꯈꯠꯂꯀꯥꯟꯗ ꯂꯧꯊꯣꯛꯄ ꯌꯥꯔꯅꯦꯕꯀꯣ꯫ ꯑꯗꯣ ꯃꯌꯥꯝ ꯁꯨꯃꯥꯏꯅ ꯑꯣꯜꯂ ꯑꯣꯜꯂ ꯉꯧꯕꯤꯕ ꯇꯥꯔꯦ꯫ ꯑꯗꯣ ꯍꯥꯎꯕꯅꯤ, ꯊꯥꯖꯗꯅ ꯌꯥꯝ ꯍꯥꯎꯕꯅꯤ꯫ ꯑꯗꯣ ꯂꯧꯊꯣꯛꯄ ꯌꯥꯔꯕꯅꯤꯅ ꯑꯩꯁꯨ ꯂꯧꯊꯣꯛꯆꯔꯦ ꯁꯤꯒꯤ ꯁꯟꯅꯤꯁꯤꯗꯀꯣ, ꯆꯨꯝꯊꯣꯛꯆꯔꯦ ꯊꯥꯎꯁꯦ꯫ ꯁꯨꯃꯥꯏꯅ ꯇꯧꯔꯒ ꯀꯣꯠꯊꯖꯔꯅꯤ꯫ ꯑꯗꯣ ꯌꯥꯝꯅ ꯀꯩꯅꯣ ꯑꯣꯏꯕ ꯍꯥꯏꯇꯥꯔꯦ, ꯑꯩꯈꯣꯏꯒꯤ ꯁꯣꯂꯦꯗꯒ ꯊꯣꯡꯕꯗꯗꯤ ꯃꯔꯨꯗꯣ ꯌꯥꯝ ꯀꯩꯁꯨ ꯆꯥꯅꯤꯡꯗꯦꯗꯅꯀꯣ꯫ ꯑꯗꯣ ꯁꯨꯃꯥꯏꯅ ꯁꯦꯝꯕ ꯃꯈꯣꯟꯁꯦ ꯌꯥꯝꯅ ꯀ꯭ꯔꯤꯁꯄꯤ ꯑꯣꯏꯕꯅꯦ꯫ ꯑꯗꯣ ꯁꯤ ꯂꯩꯖꯔꯦ꯫ ꯁꯤꯗ ꯒꯥꯔꯅꯤꯁ ꯇꯧꯗꯧ ꯈꯔ ꯋꯥꯠꯂꯤꯀꯣ ꯃꯌꯥꯝ꯫ ꯑꯗꯣ ꯁꯤꯁꯦ ꯐꯖꯅ ꯑꯃꯨꯛ ꯑꯅꯤꯔꯛꯇꯪꯗꯤ ꯇꯥꯎꯈꯤꯒꯦ꯫ ꯁꯤꯃ ꯈꯛꯇꯪꯗꯤ ꯀꯣꯟꯅꯔꯣꯏꯕ ꯆꯥꯕꯗꯀꯣ꯫ ꯂꯩꯖꯔꯦ꯫ ꯑꯗꯣ ꯑꯃꯨꯛꯀ ꯇꯥꯎꯖꯈꯤꯒꯦ꯫ ꯑꯗꯣ ꯑꯅꯤꯔꯛ ꯑꯍꯨꯝꯂꯛꯇꯤ ꯇꯥꯎꯒꯗꯕ ꯋꯥꯠꯂꯤꯕꯀꯣ꯫ ꯑꯗꯣ ꯑꯩꯅꯅꯦ ꯁꯝꯖꯜꯂꯒ ꯑꯃꯈꯛꯇꯪ ꯑꯅꯤꯔꯛꯇꯪ ꯁꯨꯃꯥꯏꯅ ꯃꯌꯥꯝꯗ ꯀꯃꯥꯏꯅ ꯇꯥꯎꯒꯗꯒꯦ ꯍꯥꯏꯕꯗꯣ ꯁꯤꯒꯤ ꯀꯩꯅꯣ ꯑꯣꯏꯅ ꯎꯠꯆꯕꯅꯤꯀꯣ ꯃꯌꯥꯝ꯫ ꯁꯨꯃꯥꯏꯅ ꯑꯣꯜꯂ ꯑꯣꯜꯂꯒ ꯇꯥꯎꯕꯤꯕ꯫ ꯑꯗꯣ ꯊꯥꯎꯁꯦ ꯁꯥꯗ꯭ꯔꯒꯗꯤ ꯅꯞꯄ ꯍꯦꯟꯕꯅꯤꯀꯣ꯫ ꯊꯥꯎꯁꯦ ꯌꯥꯝ ꯁꯥꯍꯟꯕꯤꯕ꯫ ꯑꯗꯨꯒ ꯍꯥꯞꯄꯕ ꯃꯇꯨꯡꯗ, ꯑꯣꯜꯂꯕ ꯃꯇꯨꯡꯗ ꯈꯤꯇꯪ ꯂꯩꯊꯕꯤꯕꯗꯤ ꯑꯗꯨꯝ ꯌꯥꯔꯦ꯫ ꯁꯤ ꯂꯩꯖꯔꯦ꯫ ꯑꯗꯣ ꯁꯤꯗꯩꯁꯤꯗ ꯑꯩꯈꯣꯏꯒꯤ ꯀꯩꯀꯩ ꯃꯆꯜꯁꯤꯡꯁꯦ ꯍꯥꯞꯆꯔꯦꯀꯣ꯫ ꯃꯆꯜꯁꯤꯡꯁꯦ ꯑꯩꯈꯣꯏꯒꯤ ꯑꯍꯥꯟꯕ ꯍꯥꯞꯄꯤꯗꯨꯅ ꯑꯩꯈꯣꯏꯅ ꯕ꯭ꯂꯦꯛ, ꯀꯩꯅꯣꯗꯣ, ꯑꯩꯈꯣꯏꯒꯤ ꯀꯥꯂꯥ ꯅꯃꯛ ꯍꯥꯏꯕꯗꯣ, ꯑꯗꯨꯗꯨꯅꯦ꯫ ꯑꯗꯨꯒ ꯁꯦꯀꯦꯟꯒꯤ ꯍꯥꯞꯄꯗꯨꯅ ꯑꯩꯈꯣꯏꯒꯤ ꯃꯣꯔꯣꯛ ꯄꯥꯎꯗꯔꯅꯤꯀꯣ꯫ ꯁꯤ ꯑꯅꯤꯁꯦ ꯍꯥꯞꯄꯒ ꯃꯌꯥꯝ ꯑꯝꯇꯪ ꯇ꯭ꯔꯥꯏ ꯇꯧꯕꯤꯌꯣ, ꯌꯥꯝ ꯍꯥꯎꯕꯅꯤ꯫ ꯁꯨꯃꯥꯏꯅ ꯐꯖꯅ ꯃꯤꯛꯁ ꯇꯧꯕꯤꯔꯅꯤꯀꯣ꯫ ꯊꯨꯝꯗꯤ ꯀꯥꯂꯥꯅꯃꯛ ꯍꯥꯞꯄꯤꯗꯨꯅꯤꯀꯣ, ꯑꯗꯨꯝ ꯊꯨꯝ ꯍꯥꯞꯄꯔꯣꯏꯀꯣ꯫ ꯇꯨ ꯐꯖꯅ ꯀꯦꯝꯃꯦ, ꯃꯅꯨꯡꯁꯨ ꯌꯥꯝ ꯃꯨꯜꯂꯦ꯫ ꯑꯗꯨꯅ ꯃꯌꯥꯝ ꯚꯤꯗꯤꯑꯣꯁꯦ ꯅꯨꯡꯉꯥꯏꯕꯤꯕ, ꯑꯅꯧꯕ ꯚꯤꯗꯤꯑꯣꯅꯦ, ꯅꯠꯇ꯭ꯔꯒ ꯍꯥꯎꯅꯤ ꯅꯠꯇ꯭ꯔꯒ ꯍꯥꯎꯔꯣꯏ ꯍꯥꯏꯕꯗꯨꯒꯤ ꯀꯃꯦꯟꯁꯨ ꯄꯤꯕꯤꯔꯝꯃꯣ ꯃꯌꯥꯝ꯫ ꯑꯗꯨ ꯕꯥꯎꯜꯁꯤꯗ ꯁꯔꯚ ꯇꯧꯔꯒ, ꯑꯗꯣ ꯑꯩꯁꯨ ꯇꯤ ꯕ꯭ꯔꯦꯛ ꯑꯃ ꯆꯥꯒꯦꯅ, ꯇꯤ ꯕ꯭ꯔꯦꯛ ꯑꯃ ꯂꯧꯖꯒꯦꯅ ꯁꯦꯝꯕꯅꯦ꯫ ꯑꯗꯣ ꯁꯨꯃꯥꯏꯅ ꯇꯧꯔꯒ ꯍꯥꯞꯆꯔꯦꯀꯣ꯫ ꯌꯥꯝ ꯍꯥꯎꯕꯅꯦ, ꯃꯌꯥꯝ ꯇ꯭ꯔꯥꯏ ꯇꯧꯕꯤꯌꯣ꯫ ꯁꯤ ꯂꯩꯖꯔꯦ꯫ ꯑꯗꯣ ꯑꯩꯒꯤ ꯆꯦꯅꯦꯜꯁꯦ ꯅꯧꯅ ꯆꯪꯕꯤꯔꯛꯄ ꯏꯆꯤꯜ ꯏꯅꯥꯎ ꯌꯥꯎꯕꯤꯔꯒꯗꯤ ꯁꯕꯁꯀ꯭ꯔꯥꯏꯕ ꯇꯧꯁꯟꯕꯤꯔꯝꯃꯣ꯫ ꯃꯊꯪꯗꯁꯨ ꯑꯅꯧ ꯑꯅꯧꯕ ꯃꯈꯜ ꯃꯊꯦꯜ ꯃꯌꯥꯝ ꯑꯃ ꯊꯣꯡꯖꯔꯛꯀꯦ꯫ ꯊꯣꯡꯕ ꯊꯥꯛꯄꯒꯤꯁꯨ, ꯑꯗꯒꯤ ꯁꯨꯃꯥꯏꯅ ꯁ꯭ꯅꯦꯛꯁ, ꯏꯚꯤꯅꯤꯡ ꯁ꯭ꯅꯦꯛꯁ ꯀꯣ, ꯆꯥꯒ ꯊꯛꯄ ꯌꯥꯕ ꯄꯣꯠ ꯆꯩ, ꯑꯆꯥꯄꯣꯠ ꯃꯌꯥꯝ ꯑꯃꯁꯨ ꯁꯦꯝꯖꯔꯛꯀꯦꯕꯀꯣ꯫ So, thank you for watching my video. Bye bye.